ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯣꯡꯉꯝꯕ 23ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯉꯝꯕꯅ ꯁꯅꯥꯊꯣꯏꯕꯨ ꯃꯥꯒꯤ ꯀꯥꯗ ꯄꯨꯁꯤꯜꯂꯛꯏ, ꯑꯗꯨꯒ ꯊꯣꯡꯗꯣ ꯂꯣꯛ ꯇꯧꯁꯤꯜꯂꯤ꯫ ꯆꯤꯡꯁꯤꯟꯗꯨꯅ ꯃꯥꯒꯤ ꯐꯃꯨꯡ ꯃꯆꯤꯗꯨꯗ ꯐꯝꯊꯍꯜꯂꯤ꯫ ꯁꯅꯥꯊꯣꯏ ꯑꯔꯩꯈꯩ ꯁꯨꯛꯇꯣꯛꯂꯒ ꯏꯁꯧ ꯂꯥꯡꯂꯛꯏ꯫ "ꯇꯥꯝꯆꯥ, ꯀꯩꯅꯣ ꯅꯪ ꯇꯧꯔꯤꯁꯤꯕꯣ? ꯃꯤ ꯏꯅꯦꯗꯨꯅ ꯀꯩ ꯈꯜꯂꯝꯗꯣꯏꯅꯣꯕ? ꯑꯁꯦꯡꯕꯒ ꯂꯣꯏ ꯃꯥꯜꯂꯝꯃꯅꯤ꯫" "ꯑꯁꯦꯡꯕ ꯍꯥꯏꯕꯗꯕꯨ ꯑꯁꯦꯡꯕ ꯃꯥꯟꯗ꯭ꯔꯗꯤ ꯀꯩꯅꯣ?" "ꯌꯥꯔꯦ, ꯀꯥꯔꯟ ꯉꯥꯡꯉꯅꯨ꯫ ꯑꯩ ꯌꯨꯝꯗ ꯊꯤꯜꯂꯨ ꯂꯥꯎ꯫" "ꯊꯤꯜꯂꯕꯅꯤ ꯏꯕꯥꯅꯤꯁꯦ ꯉꯁꯤ꯫" ꯁꯅꯥꯊꯣꯏꯗꯣ ꯃꯃꯤꯠꯀꯗꯨ ꯂꯥꯎꯊꯣꯛꯂꯗꯨꯅ, "ꯆꯠꯂꯣ ꯑꯥꯗ꯫ ꯁꯦꯔꯥꯟ ꯇꯨꯔꯥꯟ ꯌꯥꯝ ꯇꯧꯋꯦ꯫ ꯂꯥꯛꯑꯣ, ꯊꯤꯜꯂꯨ ꯂꯥꯛꯑꯣ ꯍꯥꯏꯕꯅꯦ꯫ ꯀꯣꯟꯅ ꯇꯧꯔꯣ ꯂꯥꯛꯑꯣ ꯅꯪꯒꯤ ꯁꯦꯔꯥꯟ ꯇꯨꯔꯥꯟꯗꯣ꯫" ꯉꯝꯕꯒꯤ ꯃꯈꯨꯠꯇꯨ ꯄꯥꯏꯗꯨꯅ ꯆꯤꯡꯉꯤ꯫ ꯉꯝꯕꯗꯤ ꯃꯆꯤꯕꯨ ꯂꯦꯡꯕꯤꯗꯦ꯫ "ꯇꯥꯝꯆꯥ, ꯁꯦꯕ, ꯍꯧꯒꯠꯂꯣꯕꯁꯦ, ꯊꯦꯡꯉꯅꯤ ꯍꯥꯏꯕꯅꯦ꯫" "ꯃꯤꯅ ꯆꯦꯜꯂꯗꯕꯅꯤ ꯍꯥꯏꯔꯒ꯫" "ꯅꯍꯥꯟꯅ ꯆꯦꯟꯈ꯭ꯔꯕꯅꯦ, ꯂꯨꯍꯣꯡꯗꯧꯗ ꯉꯥꯏꯔꯕꯅꯦ, ꯍꯟꯖꯤꯟ ꯍꯟꯖꯤꯟꯒ ꯆꯦꯟꯕ ꯉꯝꯃꯔꯣꯏ ꯍꯥꯏꯁꯤꯅꯤ꯫" "ꯃꯃꯥꯡꯗ ꯆꯦꯟꯕꯗꯨꯗꯤ ꯆꯦꯟꯗꯕꯒ ꯆꯞ ꯃꯥꯟꯅꯩ꯫" ꯁꯅꯥꯊꯣꯏ ꯀꯞꯉꯥꯡ ꯇꯧꯔꯗꯨꯅ, "ꯅꯪꯅ ꯉꯔꯥꯡ ꯑꯩꯉꯣꯟꯗ ꯅꯨꯃꯤꯠ ꯆꯨꯞꯄ ꯑꯃ ꯀꯩꯝꯇ ꯍꯥꯏꯔꯛꯇ꯭ꯔꯤꯗꯣ ꯆꯦꯟꯅꯕꯩꯔꯥ ꯍꯥ? ꯑꯗꯨꯃꯥꯏꯅ ꯇꯧꯅꯨ ꯇꯥꯝꯆꯥ, ꯑꯩ ꯄꯄꯥꯗꯒ ꯑꯝꯇ ꯍꯥꯏꯗ꯭ꯔꯤ꯫" ꯉꯝꯕꯗꯣ ꯅꯣꯛꯈꯤ ꯅꯣꯛꯈꯤꯒ ꯇꯧꯔꯗꯨꯅ, "ꯑꯩꯁꯦ ꯉꯔꯥꯡ ꯅꯪꯒꯅꯦ ꯄꯥꯎ ꯍꯦꯛ ꯐꯥꯎꯅꯔꯕ ꯈꯨꯗꯛꯇ ꯆꯦꯟꯅꯤꯡꯉꯛꯑꯗꯧꯕ꯫ ꯉꯔꯥꯡꯗꯣ ꯀꯔꯤꯒꯦ, ꯅꯣꯏꯒꯤ ꯃꯥꯄꯟꯅꯤ ꯄꯥꯟꯕ ꯍꯥꯏꯕ꯭ꯔꯥ ꯀꯩꯅꯣꯗꯣ ꯑꯃ ꯂꯩꯗꯥꯏꯅꯦ, ꯑꯗꯨꯒꯤ ꯐꯠꯇꯦꯅ ꯂꯥꯛꯄꯤꯗ꯭ꯔꯕ, ꯉꯁꯤ ꯐꯖꯅ ꯆꯦꯜꯂꯒꯦꯅ꯫" "ꯑꯩ ꯄꯄꯥꯗꯒ ꯑꯝꯇ ꯍꯥꯏꯗ꯭ꯔꯤꯕ꯫ ꯑꯩ ꯄꯄꯥꯗꯒꯤ ꯄꯔꯃꯤꯁꯟ ꯍꯥꯟꯅ ꯂꯧꯔꯨꯈꯤꯒꯦ, ꯑꯗꯨꯒ ꯐꯖꯅ ꯆꯦꯜꯂꯁꯨ ꯆꯦꯟꯁꯦꯕ꯫ ꯂꯥꯛꯑꯣ, ꯑꯩ ꯑꯝꯇ ꯊꯤꯜꯂꯨ ꯂꯥꯎ ꯍꯥꯏꯕꯅꯦ꯫ ꯁꯦ, ꯑꯩ ꯑꯝꯇ ꯊꯤꯜꯂꯨ ꯂꯥꯎꯕ꯫ ꯑꯩ ꯏꯀꯥꯏꯌꯦꯕ ꯑꯅꯤꯔꯛ ꯆꯦꯜꯂꯦ ꯍꯥꯏꯕꯗꯣ꯫" "ꯀꯩꯗꯧꯕ ꯏꯀꯥꯏꯗꯣꯏꯅꯣ? ꯏꯀꯥꯏꯔꯨꯅꯨ꯫" "ꯇꯥꯝꯆꯥ, ꯅꯪ ꯑꯗꯨꯃꯥꯏꯅ ꯇꯧꯖꯅꯨꯀꯣ꯫ ꯑꯩꯗꯤ ꯄꯄꯥꯗ ꯍꯥꯏꯗꯣꯛꯆꯅꯤ ꯍꯥꯏꯁꯤꯅꯤ꯫" ꯑꯉꯥꯡ ꯃꯆꯥꯒꯨꯝ ꯄꯦꯔꯤ ꯄꯦꯔꯤ ꯇꯧꯔꯒ ꯍꯥꯏꯔꯛꯂꯤꯕ ꯋꯥꯗꯨꯗ ꯉꯝꯕꯁꯨ ꯅꯨꯡꯉꯥꯏꯕ ꯑꯃ ꯌꯥꯎꯅ ꯂꯛꯅꯔꯛꯏ꯫ "ꯁꯅꯥ, ꯅꯪꯁꯦ ꯑꯉꯥꯡ ꯃꯆꯥꯒ ꯃꯥꯟꯁꯤꯜꯂꯛꯑꯦꯗ꯫ ꯄꯄꯥꯗ ꯍꯥꯏꯗꯣꯛꯀꯦ ꯀꯩꯅꯒ ꯙꯞꯅꯥ ꯑꯃꯒ ꯇꯧꯁꯤꯜꯂꯛꯑꯦꯅꯦ ꯑꯩꯉꯣꯟꯗ꯫" "ꯇꯥꯝꯆꯥ!" "ꯀꯩꯝ ꯈꯜꯂꯨꯅꯨ, ꯑꯩ ꯏꯀꯨꯕꯣꯛꯇꯒꯤ ꯄꯔꯃꯤꯁꯟ ꯂꯧꯔꯛꯑꯕꯅꯤ꯫" "ꯀꯥꯏꯗꯩ ꯄꯔꯃꯤꯁꯟꯅꯣ ꯑꯃꯨꯛ?" "ꯍꯣꯔꯦꯟ ꯇꯨꯝꯃꯝꯗꯥꯏꯗ ꯎꯠꯀꯦ꯫" "ꯍꯧꯖꯤꯛ ꯎꯠꯂꯨ꯫" ꯇꯟꯖꯥꯗꯨꯗ ꯂꯤꯟꯊꯣꯏ ꯇꯍꯥ ꯇꯍꯥ ꯊꯣꯡꯗꯨ ꯊꯤꯜꯂꯗꯨꯅ ꯀꯧꯔꯛꯏ꯫ "ꯏꯕꯨꯡꯉꯣ, ꯁꯦ, ꯏꯕꯨꯡꯉꯣ, ꯊꯣꯡꯁꯦ ꯍꯥꯡꯉꯨꯁꯦ꯫ ꯍꯩ, ꯊꯣꯡꯁꯦ ꯍꯥꯡꯉꯨꯅꯦ!" ꯁꯅꯥꯊꯣꯏꯅ ꯈꯨꯝꯒꯦ ꯇꯧꯕꯒ ꯉꯝꯕꯅ ꯃꯆꯤꯟꯗꯨ ꯐꯠ ꯃꯦꯟꯁꯤꯜꯂꯤ꯫ ꯑꯗꯨꯒ ꯃꯥꯅ ꯑꯣꯏꯅ ꯈꯨꯝꯂꯛꯏ꯫ "ꯃꯥ, ꯃꯈꯥꯗ ꯉꯥꯏꯔꯝꯃꯣ꯫ ꯃꯤꯅꯤꯠ 10ꯃꯨꯛꯇ ꯄꯤꯕꯤꯌꯨ꯫ ꯑꯩ ꯀꯟꯐꯥꯔꯝ ꯇꯥꯔꯒ ꯊꯣꯛꯂꯛꯑꯒꯦ꯫ ꯆꯠꯂꯣ ꯃꯥ, ꯃꯈꯥꯗ ꯂꯩꯔꯝꯃꯣ꯫ ꯃꯤ ꯏꯇꯩ ꯏꯅꯥꯎ ꯋꯥꯔꯤ ꯉꯥꯏꯍꯥꯛ ꯁꯥꯕꯗ ꯑꯝꯇ ꯌꯦꯠꯄꯤꯔꯛꯑꯅꯨ꯫" ꯂꯤꯟꯊꯣꯏꯁꯨ ꯇꯨꯃꯤꯟ ꯂꯩꯈ꯭ꯔꯦ꯫ ꯆꯠꯈ꯭ꯔ ꯃꯥꯜꯂꯦ꯫ ꯁꯅꯥꯊꯣꯏꯗꯣ ꯉꯝꯕꯅ ꯃꯦꯜꯂꯤꯕ ꯃꯈꯨꯠꯇꯨ ꯂꯧꯊꯣꯛꯅꯕ ꯐꯅ ꯀꯟꯅꯗꯤ ꯍꯣꯠꯅꯖꯕꯅꯤ꯫ ꯑꯗꯨꯕꯨ ꯄꯥꯡꯒꯜꯗꯣ ꯑꯃꯗꯨꯅ ꯅꯨꯄꯥ ꯑꯣꯏꯕꯗꯨꯗ ꯃꯥꯅ ꯉꯝꯈ꯭ꯔꯦ꯫ ꯎꯄꯥꯏ ꯂꯩꯔꯛꯇ꯭ꯔꯗꯨꯅ ꯉꯝꯕꯒꯤ ꯂꯨꯃꯥꯡꯒꯤ ꯁꯥꯡꯇꯛ ꯁꯥꯡꯇꯛ ꯍꯥꯏꯒꯠꯇꯨꯅ ꯍꯥꯠꯂꯤꯕ ꯁꯝꯗꯨꯗ ꯑꯣꯏꯅ ꯂꯥꯝꯃꯛꯏ꯫ ꯉꯝꯕꯁꯨ ꯅꯥꯔꯗꯨꯅ ꯁꯅꯥꯊꯣꯏꯒꯤ ꯃꯆꯤꯟ ꯃꯦꯜꯂꯝꯕ ꯃꯈꯨꯠꯇꯨ ꯂꯧꯊꯣꯛꯑꯒ ꯃꯥꯒꯤ ꯃꯁꯝ ꯐꯣꯏꯔꯤꯕ ꯁꯅꯥꯊꯣꯏꯒꯤ ꯃꯈꯨꯠꯇꯨꯗ ꯃꯈꯨꯠꯅ ꯄꯥꯏꯗꯨꯅ ꯍꯥꯏꯔꯛꯏ꯫ "ꯀꯔꯤꯅꯣ ꯁꯅꯥ? ꯅꯋꯥ ꯅꯄꯨꯔꯣꯏꯕꯗ ꯈꯨꯠ ꯊꯥꯕ ꯐꯠꯇꯦ꯫ ꯊꯥꯗꯣꯛꯁꯦ!" ꯁꯅꯥꯊꯣꯏ ꯊꯥꯗꯣꯛꯇꯦ, ꯁꯝꯗꯨ ꯐꯣꯏꯅ ꯐꯣꯏꯅ꯫ "ꯀꯩꯅꯣꯕ ꯅꯪꯅ ꯃꯃꯥꯗ ꯍꯥꯏꯔꯤ ꯃꯌꯥꯝꯗꯣ?" "ꯑꯁꯦꯡꯕ ꯍꯥꯏꯕꯅꯦ, ꯊꯥꯗꯣꯛꯑꯃꯤ ꯅꯪꯕꯣ꯫ ꯑꯩ ꯁꯥꯎꯔꯛꯇꯣꯔꯦꯀꯣ꯫" ꯁꯅꯥꯊꯣꯏꯁꯨ ꯊꯥꯗꯣꯛꯇꯦ꯫ "ꯀꯩꯗꯧꯗꯣꯏꯕ? ꯍꯥ? ꯀꯩꯗꯧꯗꯣꯏꯕ ꯁꯥꯎꯔꯒ? ꯑꯩꯅ ꯍꯧꯖꯤꯛ ꯁꯥꯎꯔꯤꯁꯦ꯫" ꯉꯝꯕ ꯁꯅꯥꯊꯣꯏꯒꯤ ꯈꯨꯠ ꯄꯥꯏꯔꯝꯕ ꯃꯈꯨꯠꯇꯨ ꯊꯥꯗꯣꯛꯑꯒ ꯁꯅꯥꯊꯣꯏꯒꯤ ꯄꯨꯛꯆꯦꯞ ꯑꯣꯏ ꯀꯩ ꯑꯣꯏ ꯇꯧꯕꯗꯨꯗ ꯈꯪꯀꯣꯟ ꯀꯣꯜꯂꯒ ꯃꯉꯣꯟꯗ ꯇꯞ ꯅꯞꯅ ꯆꯤꯡꯁꯤꯜꯂꯤ꯫ ꯑꯗꯨꯒ ꯃꯃꯤꯠ ꯑꯅꯤꯗꯨꯅ ꯆꯥꯒꯗꯧꯒꯤ ꯌꯦꯡꯉꯛꯏ꯫ ꯁꯅꯥꯊꯣꯏ ꯄꯥꯈꯠꯄꯣꯏ ꯀꯔꯤ ꯑꯣꯏ ꯁꯝ ꯐꯣꯏꯔꯝꯕ ꯃꯈꯨꯠꯇꯨ ꯊꯥꯗꯣꯛꯑꯒ ꯉꯝꯕꯒꯤ ꯊꯕꯥꯛ ꯃꯄꯥꯗꯨꯗ ꯊꯝꯃꯝꯕ ꯃꯁꯥꯗꯣ ꯍꯥꯏꯐꯦꯠ ꯊꯦꯛꯇꯣꯛꯏ꯫ ꯉꯝꯕ ꯃꯨꯟꯅ ꯌꯦꯡꯉꯒ, "ꯑꯩꯅ ꯁꯔꯄ꯭ꯔꯥꯏꯖ ꯄꯤꯕꯒꯤ ꯑꯩꯅ ꯍꯥꯏꯕ ꯑꯃ ꯅꯪꯅ ꯌꯥꯗ ꯋꯥꯠꯂꯤꯀꯣ?" ꯁꯅꯥꯊꯣꯏ ꯉꯝꯕꯗ ꯌꯦꯡꯕ ꯉꯝꯗ ꯃꯃꯤꯠꯇꯨ ꯀꯣꯏꯔꯩ ꯂꯩꯔꯒ ꯂꯠꯂꯤ ꯂꯠꯂꯤ꯫ "ꯑꯗꯨꯒ ꯆꯦꯟꯕꯒ ꯃꯔꯤ ꯂꯩꯅꯗꯦ꯫ ꯑꯩꯅꯅꯦ ꯑꯗꯨꯗꯣ ꯍꯥꯏꯗꯣꯏꯕ, ꯏꯕꯥꯅꯤ ꯆꯦꯜꯂꯁꯦ ꯍꯥꯏꯗꯣꯏꯕ꯫ ꯉꯔꯥꯡ ꯍꯥꯏꯒꯦ ꯇꯧꯕꯗꯣ ꯅꯨꯃꯤꯠ ꯐꯠꯂꯝꯗ꯭ꯔꯦ꯫ ꯉꯍꯥꯟꯈꯩ ꯍꯥꯏꯒꯦ ꯇꯧꯕꯁꯨ ꯏꯀꯨꯕꯣꯛꯀꯤ ꯑꯌꯥꯕ ꯑꯃꯇ ꯂꯧꯈꯤꯒꯦꯅ ꯍꯥꯏꯗ꯭ꯔꯕ꯫ ꯅꯁꯥꯅ ꯌꯥꯗ꯭ꯔꯕ ꯍꯧꯖꯤꯛꯁꯨ?" ꯁꯅꯥꯊꯣꯏ ꯃꯉꯛꯇꯨ ꯀꯨꯏꯂꯩ ꯂꯩꯗꯨꯅ, "ꯌꯥꯗ꯭ꯔꯤ꯫" ꯉꯝꯕ ꯀꯩꯝ ꯍꯥꯏꯗꯕꯤ ꯁꯅꯥꯊꯣꯏꯒꯤ ꯈꯖꯥꯏꯗ ꯆꯪꯁꯤꯟꯗꯨꯅ ꯆꯨꯞꯄꯤ꯫ ꯑꯗꯨꯒ ꯑꯃꯨꯛ ꯍꯟꯗꯣꯔꯛꯇꯨꯅ ꯃꯨꯟꯅ ꯌꯦꯡꯉꯒ, "ꯌꯥꯗ꯭ꯔꯤ ꯍꯧꯖꯤꯛꯐꯥꯎ?" ꯁꯅꯥꯊꯣꯏ ꯃꯈꯨꯠꯇꯨ ꯈꯨꯇꯨꯝ ꯍꯥꯏꯐꯦꯠ ꯇꯥꯁꯤꯜꯂꯒ ꯉꯝꯕꯒꯤ ꯊꯕꯥꯛꯇꯨꯗ ꯀꯤꯟꯅ ꯊꯤꯜꯂꯤ ꯑꯅꯤ ꯑꯍꯨꯝꯂꯛ꯫ "ꯅꯪ ꯇꯧ ꯉꯝꯕ, ꯇꯧ ꯉꯝꯕ ꯍꯥꯏꯁꯤꯅꯦ꯫ ꯆꯠꯂꯣ, ꯆꯠꯂꯣ ꯑꯥꯗ, ꯅꯨꯡꯁꯤꯗꯦ ꯆꯣ꯫" ꯊꯕꯥꯛꯇꯨꯗ ꯈꯖꯤꯛ ꯏꯜꯂꯤ꯫ ꯉꯝꯕ ꯆꯠꯊꯣꯛꯄꯗꯤ ꯂꯥꯏꯔꯗꯅ ꯍꯦꯟꯅ ꯑꯗꯨꯝ ꯅꯛꯁꯤꯜꯂꯛꯏ꯫ ꯑꯃꯗꯨꯅ ꯊꯦꯛꯇꯣꯛꯄ ꯍꯣꯠꯅꯕꯗ ꯐꯤꯕꯝ ꯑꯃ ꯑꯣꯏꯗꯧꯔꯤ꯫ "ꯑꯩ ꯃꯈꯥꯗ ꯃꯃꯥꯍꯣꯏ ꯃꯅꯥꯛꯇ ꯀꯨꯝꯃꯨꯒꯦ꯫" "ꯅꯁꯥꯅ ꯌꯥꯗꯦꯅ ꯍꯥꯏꯔꯨꯒꯦ ꯍꯥꯏꯔꯣ?" "ꯍꯥꯏꯔꯣꯏ꯫ ꯌꯥꯔꯦ, ꯌꯥꯔꯦꯕ꯫ ꯆꯠꯂꯒꯦ, ꯊꯥꯗꯣꯛꯑꯣ꯫" "ꯑꯣ, ꯅꯪ ꯑꯩꯅ ꯀꯣꯟꯕꯁꯦ ꯍꯩꯅꯗꯕꯒꯤ ꯃꯑꯣꯡꯅꯤꯅꯦ꯫" ꯁꯤ ꯍꯥꯏꯔꯒ ꯄꯤꯁꯨꯝꯗꯣ ꯈꯔ ꯁꯨꯛꯏ꯫ ꯀꯣꯜꯂꯤꯕꯗꯨꯗꯤ ꯊꯥꯗꯣꯛꯇꯦ꯫ ꯁꯅꯥꯊꯣꯏ ꯄꯤꯔꯤ ꯄꯤꯔꯤ ꯑꯃꯨꯛ ꯇꯧꯔꯗꯨꯅ, "ꯃꯃꯥꯅ ꯀꯧꯔꯝꯃꯤꯗꯣ ꯀꯨꯝꯃꯨꯒꯦꯅ ꯍꯥꯏꯕꯅꯤ꯫ ꯍꯩꯅꯕ, ꯍꯩꯅꯗꯕ ꯑꯃꯨꯛ ꯇꯧꯔꯛꯑꯦ꯫" "ꯑꯗꯨꯗꯤ ꯑꯩꯅ ꯁꯥꯎꯅꯤꯡꯉꯤꯁꯤ ꯊꯦꯝꯃꯝꯃꯣ꯫" "ꯀꯃꯥꯏ ꯊꯦꯝꯗꯣꯏꯅꯣ?" ꯉꯝꯕ ꯃꯃꯥꯏꯗꯨ ꯅꯥꯀꯟ ꯑꯃꯗ ꯑꯣꯜꯂꯒ ꯈꯖꯥꯏꯗꯨ ꯁꯅꯥꯊꯣꯏꯗ ꯈꯔ ꯅꯛꯅ ꯊꯥꯡꯖꯤꯜꯂꯛꯏ꯫ ꯁꯅꯥꯊꯣꯏ ꯇꯤꯉꯛ ꯇꯤꯉꯛ ꯌꯦꯡꯉꯤ꯫ ꯉꯝꯕ ꯃꯆꯤ ꯂꯦꯡꯗꯦ, ꯂꯩꯔꯤꯕ ꯄꯣꯁꯇꯨꯗ ꯑꯗꯨꯝ ꯂꯩꯔꯤ꯫ ꯀꯣꯜꯂꯤꯕꯗꯨꯗꯤ ꯍꯦꯟꯅ ꯍꯦꯟꯅ ꯆꯦꯠꯁꯤꯜꯂꯛꯄꯩ ꯃꯑꯣꯡ ꯑꯃ ꯇꯧꯔꯛꯏ꯫ "ꯁꯤ ꯀꯣꯜꯂꯤꯁꯤ ꯅꯥꯏ, ꯁꯤ ꯍꯥꯟꯅ ꯑꯝꯇ ꯊꯥꯗꯣꯛ꯫" ꯃꯈꯨꯠꯅ ꯉꯝꯕꯒꯤ ꯃꯈꯨꯠꯇꯨ ꯍꯥꯏꯐꯦꯠ ꯆꯤꯡꯊꯣꯛꯄꯩ ꯀꯔꯤ ꯑꯣꯏ ꯇꯧꯔꯒ ꯍꯥꯏꯔꯛꯄꯅꯤ꯫ ꯉꯝꯕꯁꯨ ꯆꯦꯠꯅ ꯀꯣꯜꯂꯝꯕꯗꯨ ꯈꯔ ꯀꯣꯝꯊꯣꯔꯛꯏ, ꯂꯣꯏꯅꯗꯤ ꯊꯥꯗꯣꯛꯇꯦ꯫ ꯁꯅꯥꯊꯣꯏ ꯉꯝꯕꯗ ꯍꯥꯏꯐꯦꯠ ꯌꯦꯡꯉꯛꯏ꯫ ꯉꯝꯕꯗꯤ ꯌꯦꯡꯉꯛꯇꯦ, ꯂꯩꯔꯤꯕ ꯄꯣꯁꯇꯨꯗꯅꯤ ꯂꯩꯔꯤꯕ꯫ ꯁꯅꯥꯊꯣꯏ ꯈꯨꯅꯤꯡ ꯍꯥꯏꯐꯦꯠ ꯀꯥꯡꯈꯠꯂꯗꯨꯅ ꯉꯝꯕꯒꯤ ꯈꯖꯥꯏꯗꯨꯗ ꯃꯆꯤꯟ ꯍꯥꯏꯐꯦꯠ ꯊꯝꯂꯛꯂꯒ ꯊꯣꯡꯗꯨ ꯍꯥꯡꯗꯣꯛꯑꯒ ꯁꯅꯥꯊꯣꯏꯗꯨ ꯉꯝꯕꯗ ꯍꯥꯏꯐꯦꯠ ꯌꯦꯡꯉꯛꯏ꯫ ꯉꯝꯕꯗꯤ ꯌꯦꯡꯉꯛꯇꯦ, ꯂꯩꯔꯤꯕ ꯄꯣꯁꯇꯨꯗꯅꯤ ꯂꯩꯔꯤꯕ꯫ ꯁꯅꯥꯊꯣꯏ ꯈꯨꯅꯤꯡ ꯍꯥꯏꯐꯦꯠ ꯀꯥꯡꯈꯠꯂꯒ ꯉꯝꯕꯒꯤ ꯈꯖꯥꯏꯗꯨꯗ ꯃꯆꯤꯟꯗꯨꯅ ꯍꯥꯏꯐꯦꯠ ꯊꯝꯂꯝꯂꯒ ꯊꯣꯡꯗꯨ ꯍꯥꯡꯗꯣꯛꯑꯒ ꯑꯣꯠꯇꯨꯅ ꯆꯦꯟꯈ꯭ꯔꯦ꯫ ꯉꯝꯕꯗꯤ ꯆꯤꯝꯕꯥꯜꯗꯨ ꯍꯥꯏꯐꯦꯠ ꯆꯤꯛꯁꯤꯟꯗꯨꯅ ꯃꯊꯟꯇ ꯅꯣꯛꯂꯝꯃꯒ ꯑꯃꯨꯛ ꯃꯁꯥ ꯃꯊꯟꯇ ꯍꯔꯥꯎꯃꯟꯗꯨꯅ ꯃꯥꯒꯤ ꯐꯃꯨꯡꯗ ꯆꯣꯡꯈꯠꯂꯦ꯫ ꯁꯅꯥꯊꯣꯏ ꯃꯈꯥꯗ ꯄ꯭ꯔꯞ ꯄ꯭ꯔꯞ ꯀꯨꯝꯊꯔꯛꯏ꯫ ꯈꯖꯥꯏ ꯑꯅꯤꯗꯨ ꯕꯪ ꯕꯪ ꯁꯥꯒꯠꯂꯤ꯫ ꯃꯈꯨꯠ ꯑꯅꯤꯗꯨꯅ ꯃꯃꯥꯏꯗꯨ ꯄꯥꯏꯁꯤꯜꯂꯒ ꯀꯨꯝꯊꯔꯛꯏ꯫ ꯂꯤꯟꯊꯣꯏꯒ ꯃꯅꯤꯒ ꯖꯨꯁ ꯊꯛꯇꯨꯅ ꯂꯩꯔꯝꯃꯤ꯫ ꯃꯥꯁꯨ ꯆꯪꯁꯤꯟꯗꯨꯅ ꯁꯣꯐꯥ ꯑꯃꯗ ꯐꯝꯃꯤ꯫ ꯉꯝꯕꯁꯨ ꯏꯀꯥꯟ ꯀꯥꯟꯅꯗꯅ ꯀꯨꯝꯊꯔꯛꯏ꯫ ꯅꯣꯛꯐꯦꯠ ꯅꯣꯛꯐꯦꯠ ꯆꯪꯁꯤꯟꯗꯨꯅ ꯁꯅꯥꯊꯣꯏꯒꯤ ꯃꯅꯥꯛꯇꯨꯗ ꯃꯥꯁꯨ ꯐꯝꯖꯤꯜꯂꯤ꯫ ꯑꯩꯅꯗꯤ ꯂꯥꯛꯏꯕ ꯃꯟꯗꯦ ꯅꯨꯃꯤꯠꯁꯤꯗ ꯃꯥꯡꯒꯣꯜ ꯀꯥꯅꯕꯒꯤ ꯉꯔꯥꯡꯇ ꯅꯃꯥꯒ ꯍꯥꯏꯅꯔꯝꯃꯤꯅꯤ꯫ ꯃꯁꯥ ꯈꯪꯍꯟꯗꯕꯤ ꯑꯩꯅ ꯑꯩꯈꯣꯏꯗ ꯂꯩꯍꯧꯔꯁꯦꯅ ꯄꯨꯔꯛꯏꯅꯤ꯫ ꯅꯠꯇ꯭ꯔꯗꯤ ꯃꯁꯥꯅ ꯈꯪꯅ ꯂꯥꯛꯑꯔꯣꯏꯅ꯫ ꯃꯁꯤ ꯀꯌꯥꯗ ꯉꯝꯃꯤꯅꯣ ꯌꯦꯡꯉꯨꯅꯦ ꯃꯁꯦ꯫ ꯍꯧꯖꯤꯛꯄꯨꯗꯤ ꯌꯥꯔꯕꯅꯤ꯫ ꯌꯥꯔꯦ ꯍꯥꯏꯕꯩ ꯄ꯭ꯔꯨꯐꯀ ꯄꯤꯔꯝꯃ ꯄꯣꯠꯅꯤ꯫ ꯁꯅꯥꯊꯣꯏꯗꯨ ꯃꯅꯤꯍꯣꯏ ꯂꯩ ꯍꯥꯏꯕꯒ ꯀꯥꯎꯈꯩ ꯈꯪꯂꯥꯎ ꯂꯥꯎꯔꯛꯏ꯫ ꯇꯥꯝꯆꯥ! ꯃꯅꯤꯗꯨ ꯈꯪꯅꯣꯛ ꯅꯣꯛꯊꯣꯔꯛꯏ꯫ ꯉꯝꯕꯁꯨ ꯁꯅꯥꯊꯣꯏꯗ ꯌꯦꯡꯗꯨꯅ ꯅꯣꯛꯁꯤꯜꯂꯤ꯫ ꯂꯤꯟꯊꯣꯏꯗꯤ ꯃꯄꯥ ꯃꯆꯥꯗ ꯌꯦꯡꯗꯨꯅ ꯃꯉꯛꯇꯨ ꯍꯥꯏꯔꯒ ꯃꯆꯤꯟꯗꯒꯤ ꯁꯣꯔ ꯑꯃ ꯀꯥꯝꯊꯣꯛꯏ꯫ ꯑꯗꯨꯒ ꯁꯅꯥꯊꯣꯏꯗ ꯑꯣꯟꯁꯤꯟꯗꯨꯅ, "ꯕꯦꯝꯃ, ꯂꯥꯛꯑꯣ, ꯂꯥꯛꯑꯣ꯫ ꯃꯃꯥꯒ ꯀꯤꯆꯟꯗꯅꯦ ꯀꯩ ꯀꯩꯅꯣ ꯌꯦꯡꯉꯨꯁꯦ꯫ ꯃꯣꯏ ꯃꯄꯥ ꯃꯆꯥꯁꯦ ꯂꯣꯏ ꯉꯥꯎꯔꯕꯅꯤ꯫" ꯑꯅꯤꯗꯨ ꯀꯤꯆꯟꯂꯣꯝꯗ ꯆꯪꯈ꯭ꯔꯦ꯫ ꯃꯄꯥ ꯃꯆꯥꯗꯤ ꯋꯥꯔꯤ ꯃꯈꯥ ꯁꯝꯊꯍꯧꯔꯤ꯫ "ꯕꯥ, ꯍꯌꯦꯡ ꯍꯥꯏꯗꯣꯛꯄ ꯆꯠꯄꯗ ꯂꯨꯍꯣꯡꯕꯗꯣ ꯌꯥꯔꯤꯈꯩ ꯊꯨꯖꯤꯟꯅꯕꯅ ꯍꯥꯏꯅꯔꯣ꯫ ꯍꯌꯦꯡ ꯑꯗꯨꯝ ꯈꯨꯗꯛꯇ ꯍꯣꯡꯉꯁꯨ ꯀꯩꯁꯨ ꯀꯥꯏꯗꯦꯗ꯫" "ꯍꯥꯏꯁ, ꯍꯦꯟꯃꯟꯗ꯭ꯔꯣ ꯅꯪꯒꯤꯗꯨꯗꯤ?" "ꯍꯦꯟꯃꯟꯗꯦꯗ꯫ ꯅꯃꯧ ꯅꯨꯄꯤꯗ ꯑꯩ ꯆꯍꯤ 5ꯒꯤ ꯃꯇꯨꯡꯗ ꯕꯥꯍꯣꯏ ꯊꯕꯛꯇꯨ ꯌꯥꯎꯔꯒꯦꯅ ꯍꯥꯏꯗꯣꯛꯈ꯭ꯔꯦ꯫ ꯑꯗꯣ ꯊꯦꯡꯅ ꯍꯣꯡꯉꯗꯤ ꯑꯩ ꯍꯌꯦꯡꯗꯣ ꯑꯩꯒꯤ ꯅꯨꯄꯤꯒ ꯂꯩꯕꯒꯤ ꯆꯥꯟꯁꯇꯣ ꯌꯥꯝ ꯐꯪꯉꯔꯣꯏꯕ꯫ ꯑꯗꯨꯅ ꯈꯔ ꯈꯔ ꯈꯪꯅꯁꯦ꯫" "ꯑꯣ, ꯑꯩꯁꯦ ꯋꯥ ꯈꯪꯗꯕ ꯇꯥꯗꯧꯔꯦꯅꯦ ꯇꯧꯔꯤꯁꯦ꯫ ꯍꯧꯖꯤꯛ ꯍꯦꯛꯇ ꯍꯣꯡꯕꯅ ꯐꯔꯗꯣꯏꯔꯣ ꯇꯧꯔꯤꯁꯤꯕꯣ? ꯆꯥꯟꯁ ꯈꯔ ꯌꯥꯝ ꯐꯪꯅꯕ?" ꯃꯄꯥ ꯃꯆꯥꯗꯣ ꯑꯣꯟꯁꯤꯟꯗꯨꯅ ꯅꯣꯛꯃꯤꯟꯅꯩ꯫ ꯉꯥꯏꯍꯥꯛ ꯋꯥꯔꯤ ꯃꯈꯥ ꯆꯠꯊꯩ ꯃꯈꯣꯏ ꯃꯄꯥ ꯃꯆꯥꯒꯤ ꯍꯧꯅꯕꯤ꯫ ꯆꯥꯛ ꯏꯁꯤꯡ ꯆꯥꯕ ꯂꯣꯏꯔꯕ ꯃꯇꯨꯡ ꯃꯥꯒꯤ ꯃꯥꯒꯤ ꯀꯥꯗ ꯆꯪꯅꯈ꯭ꯔꯦ ꯃꯅꯤꯍꯣꯏꯁꯨ꯫ ꯉꯝꯕ ꯁꯅꯥꯊꯣꯏꯗꯣ ꯑꯗꯨꯝ ꯉꯥꯏꯔꯒ ꯂꯩ꯫ ꯃꯊꯟꯇ ꯆꯠꯂꯝꯃꯣ ꯍꯥꯏꯕꯁꯨ ꯌꯥꯗꯦ꯫ ꯎꯄꯥꯏ ꯂꯩꯇꯦ, ꯑꯅꯤꯗꯨ ꯄꯨꯟꯅ ꯉꯝꯕꯒꯤ ꯀꯥꯗꯒꯤ ꯂꯥꯛꯃꯤꯟꯅꯔꯛꯏ꯫ ꯎꯄꯥꯏ ꯂꯩꯇꯦ, ꯑꯅꯤꯗꯨ ꯄꯨꯟꯅ ꯉꯝꯕꯒꯤ ꯀꯥꯗ ꯀꯥꯃꯤꯟꯅꯔꯛꯏ꯫ ꯁꯅꯥꯊꯣꯏ ꯂꯤꯟꯊꯣꯏꯅ ꯇꯧꯗꯨꯅ ꯐꯅꯦꯛ ꯍꯣꯡꯗꯣꯛꯍꯜꯂꯕꯅꯤ꯫ ꯑꯉꯥꯡꯕ ꯃꯆꯨꯒꯤ ꯐꯅꯦꯛ ꯑꯃ, ꯑꯗꯨꯒ ꯆꯨꯅꯤ ꯑꯉꯥꯡꯕ ꯑꯃꯅ ꯃꯣꯏꯒꯤ ꯂꯦꯡꯕꯥꯟꯗ꯫ ꯇꯞꯅ ꯆꯪꯁꯤꯟꯗꯨꯅ ꯐꯃꯨꯡ ꯃꯆꯤꯗ ꯐꯝꯃꯤ꯫ ꯐꯤꯖꯤꯗꯨ ꯃꯈꯨꯠꯇꯨꯅ ꯇꯛꯅꯗꯨꯅ꯫ ꯉꯝꯕ ꯊꯣꯡꯗꯨ ꯂꯣꯛ ꯇꯧꯁꯤꯜꯂꯝꯂꯒ ꯆꯪꯉꯛꯇꯨꯅ ꯁꯅꯥꯊꯣꯏꯒꯤ ꯅꯥꯀꯟꯗ ꯐꯝꯊꯩ꯫ ꯅꯣꯛꯃꯤ ꯅꯣꯛꯃꯤ ꯌꯦꯡꯉꯝꯗꯨꯅ, "ꯉꯁꯤꯗꯤ ꯃꯧ ꯃꯥꯜꯂꯤ꯫" ꯁꯅꯥꯊꯣꯏ ꯍꯥꯏꯐꯦꯠ ꯅꯣꯛꯂꯛꯏ, ꯏꯀꯥꯏꯅ ꯃꯃꯥꯏꯗꯨ ꯅꯣꯟꯊꯗꯨꯅ꯫ ꯉꯝꯕ ꯈꯔꯒ ꯍꯦꯟꯅ ꯆꯪꯁꯤꯟꯗꯨꯅ ꯃꯈꯨꯠ ꯌꯦꯠꯇꯨꯅ ꯁꯅꯥꯊꯣꯏꯒꯤ ꯈꯗꯥꯡꯗꯨꯗ ꯄꯥꯏꯗꯨꯅ ꯏꯟꯈꯠꯂꯒ ꯃꯉꯣꯟꯗ ꯌꯦꯡꯊꯗꯜꯂꯤ꯫ ꯁꯅꯥꯊꯣꯏ ꯍꯥꯏꯐꯦꯠ ꯅꯣꯛꯂꯛꯏ, ꯏꯀꯥꯏꯅ ꯃꯃꯥꯏꯗꯨ ꯅꯣꯟꯊꯗꯨꯅ꯫ ꯉꯝꯕ ꯈꯔꯒ ꯍꯦꯟꯅ ꯆꯪꯁꯤꯟꯗꯨꯅ ꯃꯈꯨꯠ ꯌꯦꯠꯇꯨꯅ ꯁꯅꯥꯊꯣꯏꯒꯤ ꯈꯗꯥꯡꯗꯨ ꯄꯥꯏꯗꯨꯅ ꯏꯟꯈꯠꯂꯒ ꯃꯉꯣꯟꯗ ꯌꯦꯡꯍꯜꯂꯤ꯫ ꯁꯅꯥꯊꯣꯏꯁꯨ ꯃꯃꯤꯠꯇꯨ ꯇꯞꯅ ꯑꯣꯟꯈꯠꯇꯨꯅ ꯉꯝꯕꯗ ꯌꯦꯡꯉꯛꯏ꯫ ꯅꯣꯛꯃꯤ ꯅꯣꯛꯃꯤ ꯃꯥꯕꯨ ꯌꯦꯡꯉꯝꯃꯤ꯫ ꯃꯥꯁꯨ ꯆꯤꯟꯕꯥꯜꯗꯨ ꯍꯥꯏꯐꯦꯠ ꯆꯤꯡꯗꯨꯅ ꯈꯤꯇꯪ ꯅꯣꯛꯏ꯫ "ꯁꯅꯥ, ꯀꯩꯅꯣꯝꯃ ꯌꯦꯡꯁꯤꯀꯣ ꯑꯩꯒ꯫" ꯍꯣꯏ ꯍꯥꯏꯕꯒꯨꯝ ꯃꯉꯛꯇꯨ ꯅꯣꯝꯃꯤ꯫ ꯉꯝꯕ ꯃꯥꯒꯤ ꯃꯣꯟ ꯃꯈꯥꯗꯒꯤ ꯑꯊꯨꯞꯄ ꯆꯦ ꯑꯃ ꯄꯨꯊꯣꯔꯛꯏ, ꯑꯗꯨꯒ ꯁꯅꯥꯊꯣꯏꯗ ꯄꯤꯔꯛꯏ꯫ ꯁꯅꯥꯊꯣꯏ ꯆꯦꯗꯨ ꯂꯧꯔꯒ ꯍꯪꯉꯛꯏ, "ꯀꯩꯅꯣ ꯁꯤꯕꯣ?" "ꯄꯥꯔꯒ ꯌꯦꯡꯉꯨ꯫ ꯑꯩꯅ ꯅꯣꯏ ꯕꯕꯥꯗ ꯄꯔꯃꯤꯁꯟ ꯅꯤꯕꯅꯦ ꯅꯪꯁꯦ ꯑꯩꯒꯤ ꯑꯣꯏꯖꯔꯒꯦꯅ꯫ ꯑꯗꯨꯒꯤ ꯔꯦꯁꯄꯣꯟꯁꯅꯤ꯫" ꯁꯅꯥꯊꯣꯏꯗꯣ ꯆꯦꯗꯣ ꯍꯥꯡꯗꯣꯛꯇꯨꯅ ꯌꯦꯡꯉꯤ꯫ ꯄꯦꯖꯇꯨꯃ ꯄꯤꯛ ꯊꯟꯅ ꯏꯔꯤ꯫ ꯌꯦꯡꯕꯗ ꯈꯪꯉꯦ ꯊꯣꯏꯕꯒꯤ ꯈꯨꯠꯏꯅꯦ ꯍꯥꯏꯕ꯫ "ꯋꯥꯍꯪ ꯍꯪꯗ꯭ꯔꯤꯉꯩ, ꯑꯌꯥꯕ ꯂꯧꯗ꯭ꯔꯤꯉꯩ, ꯅꯪꯅ ꯁꯣꯏꯗꯅ ꯅꯣꯡꯃ ꯑꯩꯉꯣꯟꯗꯅꯦ ꯑꯌꯥꯕ ꯄꯤꯌꯨ ꯍꯥꯏꯔꯛꯀꯅꯤ ꯈꯪꯕꯒꯤ, ꯅꯪꯅ ꯑꯌꯥꯕ ꯂꯧꯗ꯭ꯔꯤꯉꯩ ꯑꯩꯅ ꯍꯥꯟꯅꯅ ꯄꯥꯎꯈꯨꯝ ꯄꯤꯈ꯭ꯔꯕꯅꯤ꯫ ꯅꯤꯡꯁꯤꯡꯉꯤꯕ꯭ꯔꯥ? ꯑꯩꯕꯨ ꯍꯣꯁꯄꯤꯇꯥꯜꯗ ꯄꯨꯈꯠꯄ ꯅꯨꯃꯤꯠꯇ ꯑꯩꯅ ꯍꯥꯏꯈꯤꯕꯗꯣ, ꯑꯩꯒꯤ ꯏꯆꯥꯁꯤꯡꯕꯨ ꯑꯩꯒ ꯃꯇꯝ ꯈꯔ ꯂꯩꯕꯒꯤ ꯑꯌꯥꯕ ꯄꯤꯌꯨ ꯍꯥꯏꯅ꯫ ꯃꯇꯝ ꯈꯔ ꯑꯩꯒꯤ ꯅꯥꯛꯇ ꯊꯝꯖꯒꯦ, ꯑꯩꯅ ꯋꯥꯏꯖꯒꯦ ꯍꯥꯏꯖꯕꯅꯦ꯫ ꯑꯁꯦꯡꯕ ꯃꯄꯨꯗꯤ ꯅꯪꯅ ꯑꯣꯏꯈ꯭ꯔꯕꯅꯤ꯫ ꯑꯩꯅ ꯃꯇꯝ ꯈꯔꯈꯛ ꯏꯅꯥꯛꯇ ꯊꯝꯕꯅꯤ꯫ ꯅꯉꯣꯟꯗ ꯀꯔꯤ ꯑꯋꯥꯠꯄ ꯂꯩꯗꯨꯅ ꯑꯩꯅ ꯏꯆꯥꯕꯨ ꯄꯤꯔꯣꯏꯅ ꯍꯥꯏꯒꯗꯧꯔꯤꯅꯣ? ꯁꯦꯝꯗꯣꯛꯍꯟꯅꯤꯡꯕ ꯀꯔꯤꯁꯨ ꯂꯩꯇꯦ꯫ ꯍꯧꯖꯤꯛ ꯏꯆꯥꯕꯨ ꯅꯨꯡꯁꯤꯔꯤꯕ ꯑꯁꯤꯒꯨꯝ ꯃꯇꯝ ꯄꯨꯝꯅꯃꯛꯇ ꯅꯨꯡꯁꯤꯕꯤꯌꯨ꯫ ꯁꯤꯈꯛꯅꯤ ꯑꯩꯅ ꯍꯥꯏꯖꯒꯗꯕ ꯍꯥꯏꯕꯕꯨ꯫ ꯏꯆꯥꯕꯨ ꯀꯟꯕꯤꯕ, ꯏꯆꯥꯕꯨ ꯅꯨꯡꯁꯤꯕꯤꯕ ꯑꯩ ꯈꯪꯏ꯫ ꯀꯔꯤꯒꯤ ꯈꯪꯗꯅꯦ? ꯅꯆꯤꯟꯅ ꯍꯥꯏꯗ꯭ꯔꯕꯁꯨ ꯑꯩꯅ ꯈꯪꯈ꯭ꯔꯦ ꯍꯥꯟꯅ꯫ ꯑꯩꯗꯅ ꯋꯥꯠꯂꯕ꯭ꯔꯥ ꯈꯜꯂꯒ ꯀꯔꯤꯁꯨ ꯍꯧꯗꯣꯛꯄ ꯉꯝꯗ ꯂꯩꯕꯅꯤ꯫ ꯐꯔꯦ, ꯅꯪꯅ ꯍꯧꯗꯣꯔꯛꯑꯕꯅꯤꯅ꯫ ꯅꯉꯣꯟꯗꯒꯤ ꯑꯩꯅ ꯂꯧꯕ ꯂꯩꯆꯥꯔꯗꯣ ꯑꯩꯅ ꯒꯝꯂꯥꯗ ꯊꯥꯕꯅꯤ꯫ ꯑꯩꯒꯤ ꯏꯪꯈꯣꯜꯗ ꯃꯔꯥ ꯆꯠꯇ꯭ꯔꯤ꯫ ꯃꯄꯨꯡꯗꯤ ꯐꯥꯔꯕ꯭ꯔꯥꯅ ꯈꯜꯂꯤ꯫ ꯅꯪꯅ ꯍꯣꯡꯗꯣꯛꯅꯤꯡꯕ ꯅꯨꯃꯤꯠꯇ ꯍꯣꯡꯗꯣꯛꯄꯒꯤ ꯑꯌꯥꯕꯗꯣ ꯑꯩꯅ ꯄꯤꯔꯕꯅꯤ꯫" ꯏꯔꯤꯕꯗꯨ ꯄꯥꯕ ꯂꯣꯏꯔꯛꯄꯗ ꯁꯅꯥꯊꯣꯏ ꯄꯤ ꯃꯔꯤꯛ ꯈꯔ ꯈꯖꯥꯏ ꯊꯛꯇꯨꯗ ꯇꯥꯔꯛꯏ꯫ ꯉꯝꯕꯅ ꯄꯤꯗꯨ ꯇꯞꯅ ꯇꯩꯊꯣꯛꯄꯤ꯫ ꯁꯅꯥꯊꯣꯏ ꯉꯝꯕꯕꯨ ꯆꯦꯠꯅ ꯀꯣꯜꯂꯛꯏ, ꯑꯗꯨꯒ ꯇꯞꯅ ꯍꯥꯏꯔꯛꯏ, "ꯇꯥꯝꯆꯥ, ꯑꯩꯕꯨ ꯄꯨꯟꯁꯤꯒꯤ ꯊꯥꯗꯣꯛꯄꯤꯒꯅꯨꯀꯣ꯫" ꯉꯝꯕꯁꯨ ꯁꯅꯥꯊꯣꯏꯕꯨ ꯆꯦꯠꯅ ꯀꯣꯟꯁꯤꯜꯂꯛꯏ꯫ ꯊꯃꯣꯏ ꯑꯅꯤꯒꯤ ꯃꯔꯤꯇ ꯅꯠꯇꯅ ꯄꯨꯟꯁꯤꯒꯤ ꯈꯣꯡꯂꯣꯏ ꯑꯣꯏꯔꯁꯤ ꯍꯥꯏꯕꯒꯤ ꯃꯔꯤ ꯑꯃꯁꯨ ꯁꯦꯝꯈ꯭ꯔꯦ ꯃꯤꯀꯨꯞꯇꯨꯗ꯫ ꯃꯊꯪꯒꯤ ꯅꯨꯃꯤꯠꯇꯨ ꯃꯅꯤꯍꯣꯏ ꯍꯥꯏꯗꯣꯛꯄ ꯆꯠꯂꯤ꯫ ꯊꯣꯏꯕꯅ ꯇꯔꯥꯝ ꯇꯔꯥꯝ ꯑꯣꯛꯇꯨꯅ ꯅꯣꯛ ꯅꯣꯛꯇꯨꯅ ꯋꯥꯔꯤ ꯁꯥꯟꯅꯩ꯫ ꯌꯥꯔꯤꯕ ꯃꯈꯩ ꯂꯨꯍꯣꯡꯕ ꯊꯨꯖꯤꯟꯅꯕ ꯃꯅꯤꯅ ꯍꯥꯏ꯫ ꯊꯣꯏꯕꯁꯨ ꯍꯔꯥꯎ ꯍꯔꯥꯎꯅ ꯌꯥꯊꯣꯔꯛꯏ꯫ ꯅꯨꯃꯤꯠ 15ꯅꯤꯒꯤ ꯃꯇꯨꯡ ꯂꯨꯍꯣꯡꯕ ꯍꯥꯏꯅ ꯌꯥꯅꯔꯦ꯫ ꯃꯅꯤꯍꯣꯏꯁꯨ ꯍꯔꯥꯎ ꯍꯔꯥꯎ ꯍꯟꯅꯔꯛꯂꯦ꯫ ꯊꯣꯏꯕꯁꯨ ꯍꯔꯥꯎ ꯍꯔꯥꯎꯅ ꯂꯩꯍꯧꯏ꯫ ꯃꯅꯤꯍꯣꯏ ꯍꯟꯈꯤꯕꯒ ꯊꯣꯏꯕ ꯃꯥꯒꯤ ꯀꯥꯗ ꯆꯪꯉꯛꯏ꯫ ꯉꯁꯥꯏ ꯃꯈꯩ ꯅꯣꯛꯇꯨꯅ ꯋꯥꯔꯤ ꯁꯥꯔꯨꯔꯕꯁꯨ ꯊꯃꯣꯏꯗ ꯆꯩꯅꯥ ꯑꯃꯗꯤ ꯐꯥꯎꯔꯤꯕꯅꯤ꯫ ꯆꯩꯅꯥꯗꯨ ꯄꯥꯎꯗꯝꯒꯦ ꯆꯪꯉꯛꯄꯅꯤ꯫ ꯃꯥꯒꯤ ꯎꯄꯨꯗꯨ ꯍꯥꯡꯗꯣꯛꯇꯨꯅ ꯐ꯭ꯔꯦꯝ ꯆꯟꯕ ꯄ꯭ꯔꯤꯌꯥꯒꯤ ꯅꯣꯛꯐꯦꯠ ꯇꯧꯕ ꯁꯛꯐꯝꯒꯤ ꯃꯃꯤ ꯇꯥꯔꯤꯕꯗꯨꯗ ꯃꯨꯟꯅ ꯌꯦꯡꯉꯤ꯫ ꯃꯄꯤ ꯇꯥꯔꯛꯂꯤ꯫ ꯊꯃꯣꯏꯗ ꯐꯥꯎꯔꯤꯕ ꯆꯩꯅꯥꯗꯣ ꯃꯔꯣꯜ ꯂꯣꯜꯂꯛꯂꯤ꯫ ꯐꯝꯖꯤꯟꯕ ꯉꯝꯗ ꯆꯤꯝꯕꯥꯜ ꯋꯥꯡꯃ ꯂꯥꯜꯂꯛꯂꯤ꯫ "ꯄ꯭ꯔꯤꯌꯥ, ꯅꯪꯒꯤ ꯅꯆꯥ ꯑꯉꯥꯎꯕꯤꯁꯦ ꯃꯄꯨꯡ ꯐꯥꯔꯦ ꯉꯁꯤꯗꯤ꯫ ꯄꯨꯟꯁꯤꯒꯤ ꯑꯅꯧꯕ ꯈꯣꯡꯊꯥꯡ ꯊꯥꯡꯗꯨꯅ ꯃꯥꯒꯤ ꯑꯅꯧꯕ ꯂꯝꯕꯤꯗ ꯆꯠꯂꯒꯦꯅ ꯍꯥꯏꯔꯦ꯫ ꯑꯩꯅ ꯈꯥꯝꯂꯨꯕ ꯉꯝꯗ꯭ꯔꯦ꯫ ꯀꯔꯝꯅꯗꯤ ꯈꯥꯝꯂꯨꯒꯅꯤ? ꯑꯩꯗꯤ ꯏꯊꯧ ꯇꯧꯗ꯭ꯔꯕ ꯃꯄꯥꯅꯤ꯫ ꯁꯨꯞꯅꯈꯛꯀꯤ ꯃꯃꯤꯡ ꯈꯛꯀꯤ ꯂꯩꯔꯤꯕ꯫ ꯄ꯭ꯔꯤꯌꯥ, ꯅꯪ ꯑꯩꯕꯨ ꯋꯥꯔꯧꯕ꯭ꯔꯣ? ꯅꯆꯥꯁꯤꯡꯕꯨ ꯅꯤꯡꯊꯤꯅ ꯅꯥꯎꯌꯣꯛ ꯅꯥꯎꯈꯣꯟꯗꯦ ꯍꯥꯏꯅ꯫ ꯄ꯭ꯔꯤꯌꯥ, ꯏꯆꯥ ꯊꯣꯏꯕꯤꯁꯦ ꯂꯨꯍꯣꯡꯗꯧꯔꯦ꯫ ꯅꯪ ꯏꯆꯥꯒꯤ ꯂꯨꯍꯣꯡꯕ ꯌꯦꯡꯅꯤꯡꯗꯕ꯭ꯔꯣ? ꯅꯪꯅ ꯃꯉꯥꯎ ꯊꯤ ꯍꯥꯏꯗꯨꯅ ꯋꯥꯖꯈꯤꯕꯗꯣ, ꯑꯈꯥꯡ ꯀꯟꯕꯤ ꯑꯣꯏꯔꯦ ꯏꯆꯥꯁꯦ꯫ ꯃꯉꯥꯎ ꯊꯤꯕ ꯑꯣꯏꯗ꯭ꯔꯦ ꯄ꯭ꯔꯤꯌꯥ꯫ ꯅꯆꯥꯕꯨ ꯃꯪꯒꯣꯜ ꯄꯤꯔꯔꯣ꯫ ꯑꯅꯧꯕ ꯄꯨꯟꯁꯤꯒꯤ ꯈꯣꯡꯊꯥꯡꯗꯣ ꯃꯥꯏ ꯄꯥꯛꯎ ꯍꯥꯏꯅ꯫" ꯊꯣꯡꯖꯤꯜꯗ ꯇꯨꯃꯤꯟ ꯂꯦꯞꯇꯨꯅ ꯌꯦꯡꯂꯝꯕ ꯂꯤꯅꯥꯗꯨ ꯊꯣꯏꯕꯒꯤ ꯃꯇꯧꯗꯨꯗ ꯍꯤꯛ ꯍꯤꯛ ꯀꯞꯂꯤ꯫ ꯆꯪꯁꯤꯟꯗꯨꯅ ꯊꯣꯏꯕꯕꯨ ꯀꯣꯟꯗꯨꯅ ꯀꯞꯊꯣꯔꯛꯂꯤ꯫ "ꯕꯕꯥ, ꯅꯪ ꯑꯗꯨꯃꯥꯏꯅ ꯀꯞꯀꯅꯨ꯫ ꯁꯤ, ꯑꯩꯈꯣꯏ ꯃꯌꯥꯝ ꯂꯩꯁꯤꯗꯤ꯫ ꯕꯕꯥꯅ ꯀꯞꯄꯗꯣ ꯑꯩ ꯅꯨꯡꯉꯥꯏꯇꯤꯌꯦ, ꯕꯕꯥ꯫" ꯊꯣꯏꯕꯁꯨ ꯂꯩꯅꯥꯕꯨ ꯀꯣꯟꯁꯤꯟꯗꯨꯅ ꯀꯞꯊꯣꯔꯛꯏ꯫ ꯃꯄꯥ ꯑꯣꯏꯕꯗꯨꯒꯤ ꯊꯃꯣꯏꯗꯣ ꯉꯁꯤꯗꯤ ꯃꯈꯣꯜ ꯊꯣꯛꯅ ꯀꯞꯅꯤꯡꯂꯛꯂꯤ꯫ "ꯂꯩꯅꯥ, ꯕꯕꯥꯒꯤ ꯂꯩꯅꯥ, ꯑꯩꯈꯣꯏ ꯃꯌꯥꯝꯒꯤ ꯊꯣꯏꯁꯦ, ꯑꯩꯒꯤ ꯏꯆꯥ ꯊꯣꯏꯕꯤꯁꯦ ꯃꯄꯨꯡ ꯐꯥꯔꯝꯂꯦꯅꯦꯍꯦ꯫ ꯃꯆꯥꯅ ꯃꯄꯨꯡ ꯐꯥꯕꯁꯦ ꯅꯃꯥꯁꯦ ꯎꯕ ꯐꯪꯖꯗ꯭ꯔꯦ꯫" ꯂꯩꯅꯥ ꯀꯣꯜꯂꯤꯕꯗꯨ ꯊꯥꯗꯣꯛꯑꯒ ꯄ꯭ꯔꯤꯌꯥꯒꯤ ꯐꯣꯇꯣꯗꯨꯗ ꯌꯦꯡꯂꯗꯨꯅ, "ꯃꯃꯥ, ꯕꯕꯥꯁꯦ ꯊꯦꯝꯃꯣ, ꯕꯕꯥꯁꯦ ꯊꯦꯝꯃꯣ, ꯃꯃꯥ, ꯕꯕꯥꯁꯦ ꯀꯞꯂꯦ, ꯕꯕꯥꯁꯦ ꯊꯦꯝꯃꯣ꯫" ꯄꯦꯟꯅ ꯀꯞꯃꯤꯟꯅꯩ ꯃꯄꯥ ꯃꯆꯥꯗꯣ꯫ ꯑꯄꯣꯛꯄ ꯃꯆꯥꯇꯅ ꯃꯆꯥ ꯅꯠꯇꯦ꯫ ꯂꯩꯅꯥꯅ ꯊꯣꯏꯕꯕꯨ ꯅꯨꯡꯁꯤꯕ, ꯑꯄꯣꯛꯄ ꯃꯄꯥꯕꯨ ꯅꯨꯡꯁꯤꯕꯅ ꯍꯦꯟꯕ ꯅꯠꯇꯦ꯫ ꯑꯗꯨꯒ ꯆꯞ ꯃꯥꯟꯅꯅ ꯊꯣꯏꯕꯁꯨ ꯂꯩꯅꯥꯈꯣꯏꯕꯨ ꯅꯨꯡꯁꯤ꯫ ꯄ꯭ꯔꯦꯝꯅ ꯄꯥꯔꯤꯕꯨ ꯂꯧꯔꯨꯔꯗꯨꯅ ꯄꯨꯔꯛꯏ, ꯑꯗꯨꯒ ꯍꯣꯔꯦꯟ ꯅꯨꯄꯤ ꯊꯤꯜꯂꯛꯄꯒꯤ ꯃꯌꯥꯝ ꯆꯪꯗꯨꯅ ꯁꯤꯟ ꯂꯥꯡꯉꯤ꯫ ꯁꯣꯝꯗ ꯖꯦꯝꯁꯁꯨ ꯂꯥꯛꯏ, ꯅꯨꯄꯤ ꯊꯤꯟꯕꯒꯤ ꯀꯔꯤ ꯀꯔꯤ ꯃꯌꯥꯝ ꯑꯃ ꯆꯦꯟ ꯆꯣꯡꯗꯨꯅ ꯍꯣꯠꯅꯔꯤ꯫ ꯁꯟꯖꯤꯠꯇꯁꯨ ꯀꯣꯜ ꯇꯧꯗꯨꯅ ꯈꯪꯍꯜꯂꯤ, ꯉꯝꯕ ꯅꯨꯄꯤ ꯆꯦꯜꯂꯦ ꯍꯥꯏꯕ꯫ ꯃꯈꯣꯏꯅ ꯍꯦꯟꯅ ꯍꯔꯥꯎꯈ꯭ꯔꯦ, ꯊꯨꯅ ꯂꯨꯍꯣꯡꯂꯅꯤ ꯍꯥꯏꯕꯗꯨꯗ꯫ ꯆꯥꯛ ꯏꯁꯤꯡ ꯆꯥꯕ ꯂꯣꯏꯕꯒ ꯁꯅꯥꯊꯣꯏꯕꯨ ꯀꯦꯕ ꯍꯧꯈ꯭ꯔꯦ꯫ ꯌꯥ ꯌꯥ ꯂꯥꯎꯏ ꯍꯟꯗꯛꯀꯤ ꯆꯦꯟꯕꯁꯤꯗꯤ꯫ ꯍꯥꯟꯅꯒꯨꯝ ꯇꯨꯃꯤꯟ ꯃꯅꯨꯡꯗ ꯂꯣꯏꯁꯤꯟꯕ ꯑꯣꯏꯗꯦ꯫ ꯃꯅꯤꯒꯤ ꯃꯔꯨꯞ ꯃꯄꯥꯡ ꯀꯌꯥ ꯑꯃꯁꯨ ꯂꯥꯛꯏ꯫ ꯄꯥꯔꯂꯔꯒ ꯀꯧꯗꯨꯅ ꯀꯦꯍꯜꯂꯤ꯫ ꯐꯖꯔꯦ ꯍꯥꯏꯕ ꯃꯈꯩ ꯁꯦꯔꯦꯟ ꯆꯥꯍꯟꯗꯨꯅ ꯂꯣꯏꯁꯤꯟꯕꯗꯨ ꯂꯣꯏꯁꯤꯜꯂꯦ꯫ ꯆꯠꯅꯕꯒꯤ ꯊꯣꯛꯅꯔꯛꯄꯒꯤ ꯂꯥꯡꯅꯔꯛꯄꯗ ꯂꯤꯟꯊꯣꯏꯅ ꯁꯅꯥꯊꯣꯏꯗ, "ꯕꯦꯝꯃ, ꯃꯊꯛꯇ ꯀꯥꯈꯠꯂꯨꯆꯣ꯫ ꯑꯗꯨꯒꯅꯦ, ꯏꯕꯨꯡꯉꯣꯗ ꯆꯠꯂꯨꯈꯤꯒꯦꯅ ꯍꯥꯏꯔꯝꯃꯨ꯫" "ꯍꯣꯏ, ꯏꯃꯥ꯫" ꯁꯅꯥꯊꯣꯏ ꯃꯊꯛꯇ ꯀꯥꯔꯛꯏ꯫ ꯉꯁꯥꯏ ꯑꯌꯨꯛ ꯋꯥꯔꯤ ꯁꯥꯕꯗꯩ ꯋꯥꯔꯤ ꯁꯥꯗ꯭ꯔꯤꯕꯅꯤ꯫ ꯄꯥꯛꯅꯕꯨ ꯊꯦꯡꯅꯗ꯭ꯔꯤ ꯉꯁꯤꯒꯤꯗꯤ, ꯑꯃꯒꯤ ꯑꯃꯒꯤ ꯆꯦꯜꯂꯤꯉꯩ꯫ ꯔꯨꯝꯒꯤ ꯊꯣꯡꯗꯣ ꯍꯥꯡꯗꯣꯛꯇꯨꯅ ꯆꯪꯉꯛꯄꯗ ꯖꯦꯝꯁꯀ ꯉꯝꯕꯒꯗꯨ ꯂꯦꯞꯇꯣꯞꯇ ꯀꯔꯤꯅꯣꯃ ꯌꯦꯡꯗꯨꯅ ꯂꯩꯔꯝꯃꯤ꯫ ꯖꯦꯝꯁꯇꯤ ꯁꯅꯥꯊꯣꯏ ꯆꯪꯉꯛꯄꯗꯨ ꯎꯕꯗ ꯅꯣꯛꯐꯦꯠ ꯇꯧꯔꯝꯂꯒ ꯍꯧꯒꯠꯇꯨꯅ ꯊꯣꯛꯈ꯭ꯔꯦ꯫ ꯉꯝꯕꯁꯨ ꯂꯦꯞꯇꯣꯞꯇꯨ ꯈꯨꯝꯖꯤꯜꯂꯝꯃꯒ ꯁꯅꯥꯊꯣꯏꯒꯤ ꯅꯥꯛꯇ ꯆꯪꯁꯤꯜꯂꯛꯏ꯫ ꯃꯨꯟꯅ ꯌꯦꯡꯉꯛꯏ ꯉꯁꯤꯒꯤ ꯁꯅꯥꯊꯣꯏꯒꯤ ꯄꯨꯝꯅꯨꯡ ꯅꯨꯡꯕ ꯁꯛꯇꯝꯗꯨ꯫ ꯈ꯭ꯋꯥꯡꯗꯅ ꯊꯦꯝꯕꯥꯜ ꯂꯩꯈꯣꯛ ꯉꯧꯔꯣꯛ ꯉꯧꯕꯤ ꯀꯨꯆꯨꯗꯨꯗ ꯉꯥꯡꯁꯪ ꯉꯥꯡꯕ ꯂꯩꯔꯣꯡ ꯅꯤꯡꯊꯤꯅ ꯍꯛꯂꯕ ꯔꯥꯅꯤ ꯐꯤ꯫ ꯄꯥꯔꯕ ꯔꯥꯅꯤ ꯐꯤꯗꯨꯗꯩ ꯎꯔꯤꯕ ꯑꯃꯨꯕ ꯃꯆꯨꯒꯤ ꯗꯤꯖꯥꯏꯟ ꯅꯤꯡꯊꯤꯅ ꯌꯥꯎꯔꯕ ꯕ꯭ꯂꯥꯎꯁ꯫ ꯈꯣꯡꯗꯨꯅ ꯐꯅꯦꯛꯅ ꯇꯪꯈꯥꯏ ꯈꯨꯝꯖꯤꯟꯗꯨꯅ ꯇꯣꯡꯂꯤꯕ ꯑꯃꯨꯕ ꯃꯆꯨꯒꯤ ꯈꯨꯅꯤꯡ ꯋꯥꯡꯕꯤ꯫ ꯑꯅꯧꯕ ꯃꯈꯜꯗ ꯃꯥꯏ ꯃꯤꯠꯇ ꯌꯦꯛꯂꯤ ꯇꯩꯔꯤꯕ ꯑꯅꯧꯕ ꯃꯈꯜꯒꯤ ꯐꯖꯕꯅꯤ꯫ ꯈꯨꯗꯥꯡꯗꯅ ꯈꯨꯖꯤ, ꯈꯨꯠꯁꯥꯗꯅ ꯈꯨꯗꯣꯞ, ꯑꯗꯨꯒ ꯉꯛꯁꯝꯗꯅ ꯂꯤꯛꯐꯥꯡ ꯄꯔꯦꯡ꯫ ꯄꯨꯝꯅꯃꯛꯄꯨ ꯃꯒꯨꯟ ꯍꯥꯞꯂꯤꯕ ꯂꯥꯏꯕꯛꯀꯤ ꯂꯩꯁꯥꯗꯨꯅꯤ꯫ ꯁꯝꯗꯨꯁꯨ ꯄꯨꯂꯞ ꯈꯣꯝꯒꯠꯇꯨꯅ ꯁꯝꯕꯨꯟ ꯄꯨꯟꯁꯤꯟꯕꯤꯔꯦ ꯉꯁꯤꯗꯤ꯫ ꯃꯨꯟꯅ ꯌꯦꯡꯉꯤ ꯉꯝꯕ ꯑꯗꯨꯛ ꯅꯤꯡꯊꯤꯕꯤ ꯃꯥꯏꯊꯣꯡꯗꯨꯗ ꯇꯥꯡꯖꯔꯤꯕ ꯐꯤꯖꯦꯠ ꯂꯩꯇꯦꯡ ꯄꯨꯝꯅꯃꯛ꯫ ꯁꯅꯥꯒꯤ ꯃꯒꯨꯟ ꯍꯥꯞꯄ ꯅꯠꯇꯦ, ꯐꯤꯖꯦꯠ ꯂꯩꯇꯦꯡꯅ ꯐꯤꯖꯦꯠ ꯂꯩꯇꯦꯡꯗꯨꯒꯤ ꯃꯒꯨꯟ ꯍꯥꯞꯄꯤꯕꯅꯤ ꯃꯥꯒꯤ ꯐꯖꯕꯅ꯫ ꯁꯅꯥꯊꯣꯏꯗꯨ ꯅꯣꯟꯊꯔꯛꯇꯨꯅ ꯉꯝꯕꯒꯤ ꯃꯈꯣꯡ ꯁꯣꯛꯅ ꯈꯨꯔꯨꯝꯃꯛꯏ꯫ ꯉꯝꯕ ꯍꯥꯏꯐꯦꯠ ꯅꯣꯟꯊꯔꯛꯇꯨꯅ ꯁꯅꯥꯊꯣꯏꯒꯤ ꯂꯦꯡꯖꯨꯝ ꯄꯥꯏꯗꯨꯅ ꯍꯧꯒꯠꯄꯤ꯫ ꯑꯗꯨꯒ ꯃꯥꯒꯤ ꯃꯤꯠꯃꯥꯡꯗ ꯅꯛꯅ ꯐꯖꯕ ꯄꯨꯝꯕꯒꯤ ꯃꯒꯨꯟ ꯍꯥꯞꯂꯤꯕ ꯃꯥꯏꯊꯣꯡꯗꯨ ꯊꯝꯗꯨꯅ ꯌꯦꯡꯉꯒ, "ꯉꯁꯤꯃꯨꯛ ꯐꯖꯕ ꯎꯗ꯭ꯔꯤ, ꯉꯁꯤꯃꯨꯛ ꯅꯨꯡꯁꯤꯕ ꯐꯥꯎꯗ꯭ꯔꯤ꯫ ꯉꯍꯥꯟꯈꯩ ꯅꯨꯡꯁꯤꯕꯗꯒꯤ ꯉꯁꯤꯅ ꯏꯍꯦꯟ ꯍꯦꯜꯂꯤ꯫ ꯐꯖꯅ ꯆꯠꯂꯨꯔꯣꯀꯣ, ꯑꯗꯨꯒ ꯇꯝꯆꯥꯒꯤ ꯅꯥꯛꯇ ꯑꯃꯨꯛ ꯂꯩꯅꯕ ꯇꯝꯆꯥꯅ ꯅꯪꯕꯨ ꯂꯧꯕ ꯂꯥꯛꯀꯦꯀꯣ꯫" ꯑꯁꯤ ꯍꯥꯏꯗꯨꯅ ꯁꯅꯥꯊꯣꯏꯗ ꯂꯥꯏꯕꯛꯇ ꯑꯃꯨꯛꯇꯪ ꯅꯨꯡꯁꯤꯅ ꯆꯨꯞꯄꯤ꯫ ꯁꯅꯥꯊꯣꯏ ꯅꯣꯛꯃꯤ ꯅꯣꯛꯃꯤ ꯉꯝꯕꯗ ꯌꯦꯡꯗꯨꯅ ꯃꯀꯣꯛ ꯅꯣꯝꯃꯤ꯫ ꯉꯝꯕ ꯄꯣꯀꯦꯠꯇꯒꯤ ꯋꯥꯂꯦꯠꯇꯨ ꯂꯧꯊꯣꯔꯛꯇꯨꯅ 500 ꯆꯞꯄꯤ ꯈꯔ ꯄꯤꯔꯛꯏ꯫ "ꯌꯥꯝꯃꯜꯂꯤ ꯇꯝꯆꯥ, ꯑꯃꯈꯛ ꯂꯧꯒꯦ꯫" ꯑꯁꯤ ꯍꯥꯏꯗꯨꯅ ꯄꯤꯔꯤꯕꯗꯨꯗꯒꯤ 500 ꯆꯞꯄꯤ ꯑꯃ ꯁꯠꯇꯨꯅ ꯂꯧꯏ꯫ "ꯆꯠꯂꯨꯈꯤꯒꯦ ꯇꯝꯆꯥ꯫" ꯆꯠꯀꯦ ꯍꯥꯏꯗꯨꯅ ꯈꯣꯡ ꯊꯥꯡꯒꯦ ꯇꯧꯕꯗ ꯉꯝꯕꯅ ꯈꯨꯗꯥꯡꯗꯨ ꯐꯥꯔꯒ, "ꯀꯩꯅꯣꯝ ꯄꯤꯔꯝꯃꯣ ꯆꯠꯇ꯭ꯔꯤꯉꯩꯗ꯫" ꯁꯅꯥꯊꯣꯏ ꯃꯆꯤꯟ ꯃꯆꯥꯗꯣ ꯍꯥꯏꯐꯦꯠ ꯄꯩꯊꯣꯛꯇꯨꯅ ꯁꯨꯒꯠꯂꯒ, "ꯅꯪꯅ ꯄꯤꯗ꯭ꯔꯕꯅꯤꯅ ꯑꯩꯒꯤꯁꯨ ꯑꯣꯏꯅ ꯄꯨꯈ꯭ꯔꯣ꯫" ꯑꯁꯤ ꯍꯥꯏꯔꯒ ꯈꯖꯥꯏꯗꯨꯗ ꯄꯞꯄꯤ ꯁꯠ ꯇꯧꯁꯤꯜꯂꯤ꯫ ꯁꯅꯥꯊꯣꯏꯁꯨ ꯅꯣꯛꯃꯤ ꯅꯣꯛꯃꯤ ꯁꯨꯒꯠꯂꯗꯨꯅ ꯆꯠꯅ ꯆꯠꯅ, "ꯇꯧꯉꯝꯕ ꯍꯥꯏꯁꯤꯅꯤ꯫" ꯃꯌꯥꯝ ꯆꯪꯗꯨꯅ ꯁꯅꯥꯊꯣꯏꯕꯨ ꯃꯌꯨꯝꯗ ꯊꯤꯜꯂꯛꯏ꯫ ꯊꯣꯏꯕ ꯃꯆꯥꯕꯨ ꯎꯕꯗ ꯃꯄꯤ ꯇꯥꯈꯤꯕ ꯈꯪꯍꯧꯗ꯭ꯔꯦ꯫ ꯑꯉꯥꯡ ꯑꯣꯏꯔꯤꯕꯣꯏ ꯅꯤꯡꯖꯕꯅꯤ ꯊꯃꯣꯏꯗꯨꯅ, ꯑꯗꯨꯕꯨ ꯃꯄꯨꯡ ꯐꯥꯔꯝꯂꯦ ꯍꯥꯏꯕ ꯉꯁꯤꯗꯤ ꯈꯪꯕꯒꯨꯝ꯫ ꯂꯤꯅꯥꯗꯤ ꯎꯅꯕ ꯁꯪꯗꯦ, ꯑꯃꯒꯤ ꯑꯃꯒꯤ ꯀꯟꯅ ꯆꯦꯜꯂꯤ꯫ ꯄꯥꯔꯤꯗꯤ ꯍꯔꯥꯎꯕꯗ ꯂꯣꯏꯔꯦ ꯃꯌꯥꯝ ꯇꯤꯟꯕꯗꯨꯗ꯫ ꯂꯤꯟꯊꯣꯏꯒ ꯃꯅꯤꯒꯅ ꯋꯥꯔꯤ ꯋꯥꯇꯥꯏ ꯀꯌꯥ ꯑꯃ ꯇꯧꯔꯝꯃꯤ꯫ ꯍꯔꯥꯎ ꯍꯔꯥꯎ ꯋꯥꯔꯤ ꯋꯥꯇꯥꯏ ꯇꯧꯔꯝꯂꯒ ꯃꯈꯣꯏꯁꯨ ꯍꯟꯈ꯭ꯔꯦ꯫ ꯃꯌꯥꯝꯗꯨ ꯍꯦꯛ ꯍꯟꯈꯤꯕꯒ ꯂꯩꯅꯥ ꯁꯅꯥꯊꯣꯏꯒꯤ ꯀꯥꯗ ꯍꯣꯠꯇꯅ ꯆꯦꯟꯁꯤꯜꯂꯛꯏ꯫ ꯃꯐꯤ ꯃꯔꯣꯜꯗꯨ ꯍꯣꯡꯗꯣꯛꯄꯗꯤ ꯍꯣꯡꯉꯝꯗ꯭ꯔꯤ, ꯑꯗꯨꯕꯨ ꯍꯣꯡꯅꯕꯗꯤ ꯇꯧꯔꯝꯂꯤ꯫ ꯂꯩꯅꯥ ꯆꯪꯂꯛꯄꯗꯨ ꯎꯕꯗ ꯃꯃꯥ ꯅꯣꯛꯂꯛꯏ, ꯌꯥꯇꯣꯟ ꯈꯤꯇꯪ ꯎꯠꯄ ꯃꯤꯅꯣꯛ ꯑꯃ꯫ ꯂꯩꯅꯥꯗꯤ ꯃꯥꯒꯤ ꯃꯔꯨꯞꯄꯨ ꯎꯕꯗ ꯄꯤꯔꯤ ꯄꯤꯔꯤ ꯇꯧꯔꯝꯕꯗꯒꯤ ꯀꯞꯊꯣꯔꯛꯏ꯫ ꯆꯦꯟꯁꯤꯜꯂꯛꯇꯨꯅ ꯆꯦꯠꯅ ꯀꯣꯜꯂꯛꯏ, ꯑꯗꯨꯒ, "ꯌꯥꯝ ꯐꯖꯩꯌꯦ꯫" ꯁꯅꯥꯊꯣꯏꯁꯨ ꯃꯄꯨꯛꯅꯤꯡ ꯈꯪꯅꯨꯡ ꯅꯨꯡꯁꯤꯔꯗꯨꯅ ꯀꯞꯊꯣꯔꯛꯂꯤ꯫ ꯑꯅꯤꯗꯨ ꯀꯣꯟꯗꯨꯅ ꯀꯞꯅꯔꯤꯉꯩ ꯄ꯭ꯔꯦꯝꯒ ꯄꯥꯔꯤꯒꯗꯨ ꯆꯪꯂꯛꯏ꯫ ꯄ꯭ꯔꯦꯝꯅ ꯑꯅꯤꯗꯨꯗ ꯅꯣꯛꯂꯗꯨꯅ ꯌꯦꯡꯂꯒ ꯂꯛꯅꯔꯛꯏ꯫ "ꯑꯅꯤꯔꯛ ꯆꯦꯟꯕꯁꯦ ꯑꯗꯨꯃꯥꯏꯅ ꯂꯣꯏ ꯀꯞꯅꯕ꯭ꯔꯣ? ꯅꯠꯇ꯭ꯔꯒ ꯅꯣꯏ ꯑꯅꯤꯗꯪ ꯑꯣꯏꯔꯖꯥꯠꯂꯣ?" ꯑꯅꯤꯗꯨ ꯀꯣꯜꯂꯤꯕꯗꯨ ꯊꯥꯗꯣꯛꯅꯔꯒ ꯃꯃꯤꯠꯇꯨ ꯄꯩꯔꯒ ꯄ꯭ꯔꯦꯝꯗꯨ ꯄꯨꯂꯞ ꯌꯦꯡꯉꯛꯏ꯫ ꯄꯥꯔꯤꯁꯨ ꯈꯨꯗꯣꯝꯕꯤꯒ ꯊꯤꯜꯂꯗꯨꯅ ꯅꯣꯛꯂꯒ, "ꯑꯩꯈꯣꯏ ꯆꯦꯆꯥꯒ ꯆꯦꯆꯦꯒꯁꯦ ꯚꯨꯠ ꯃꯥꯜꯂꯦ ꯑꯗꯨꯃꯥꯏꯅ ꯌꯦꯡꯕꯁꯦ꯫" ꯌꯥꯝ ꯍꯥꯏꯖꯔꯨꯅꯨꯀꯣ ꯄꯥꯔꯤ꯫ ꯃꯤ ꯅꯨꯄꯥ ꯐꯪꯕꯒꯤ ꯑꯃꯅ ꯍꯔꯥꯎꯕꯗ ꯑꯃꯅ ꯀꯞꯄꯤꯕꯅꯤ꯫ ꯇꯥꯅꯤꯡꯗꯦꯀꯣ ꯗꯥ ꯄ꯭ꯔꯦꯝ, ꯂꯩꯀꯥꯏ ꯂꯥꯂꯨꯝꯕꯅ ꯍꯥꯏꯔꯛꯎꯔ ꯅꯪ? ꯍꯥꯏꯔꯤꯁꯤꯗꯕꯨ ꯍꯥꯏꯔꯛꯎꯔꯥꯅ ꯑꯃꯨꯛ ꯍꯥꯏꯖꯤꯜꯂꯛꯑꯦꯅꯦ꯫ ꯁꯅꯥꯊꯣꯏ ꯃꯄꯤꯗꯣ ꯇꯩꯊꯣꯛꯂꯒ, "ꯀꯩꯅꯣ, ꯗꯥ ꯄ꯭ꯔꯦꯝꯁꯦ ꯂꯩꯀꯥꯏ ꯅꯨꯄꯤꯒ ꯀꯣꯏꯔꯕꯣ?" ꯂꯩꯅꯥꯗꯨ ꯄꯤꯔꯤ ꯄꯤꯔꯤ ꯇꯧꯔꯗꯨꯅ ꯄꯥꯎ ꯇꯝꯃꯛꯏ꯫ "ꯀꯣꯏꯔꯕꯅꯤ꯫ ꯃꯁꯤ ꯅꯨꯄꯥꯁꯤꯅ ꯑꯩꯁꯦ ꯅꯝꯗꯅ ꯀꯣꯏꯔꯤꯕꯅꯤ꯫ ꯂꯩꯀꯥꯏ ꯂꯥꯂꯨꯝꯕ ꯍꯥꯏꯁꯤꯅꯤ꯫" ꯁꯅꯥꯊꯣꯏ ꯃꯃꯤꯠ ꯂꯥꯎꯊꯣꯛꯂꯛꯂꯒ ꯄ꯭ꯔꯦꯝꯗ ꯌꯦꯡꯉꯛꯏ꯫ "ꯀꯩꯅꯣ, ꯅꯣꯏ ꯑꯅꯤ ꯉꯍꯥꯟꯈꯩ ꯑꯩꯉꯣꯟꯗ ꯀꯩꯝꯇ ꯍꯥꯏꯗꯕ?" "ꯊꯥ 4ꯃꯨꯛꯇ ꯉꯥꯏꯔꯤꯗ ꯃꯥꯅ ꯌꯥꯔꯛꯄ꯫ ꯄꯥꯛꯅꯒ ꯌꯥꯔꯛꯄ ꯅꯠꯇꯦ꯫ ꯅꯪꯉꯣꯟꯗ ꯍꯥꯏꯗꯣꯛꯀꯅꯨ, ꯏꯀꯥꯏꯌꯦꯅ ꯍꯥꯏꯌꯦ꯫ ꯑꯩꯗꯤ ꯍꯥꯏꯔꯁꯦꯅ ꯍꯥꯏꯕꯤꯕꯅꯤ꯫" ꯄꯥꯔꯤ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯒ ꯇꯥꯔꯝꯕꯗꯒꯤ ꯈꯨꯕꯥꯛꯀꯗꯨ ꯈꯨꯔꯛꯏ꯫ "ꯆꯤꯆꯦꯒ ꯗꯥ ꯄ꯭ꯔꯦꯝꯒꯗꯣ ꯀꯣꯏꯅꯔꯤꯅꯤ ꯅꯣꯏꯗꯣ, ꯑꯩ ꯈꯪꯉꯦ꯫ ꯄꯄꯥꯗ ꯍꯥꯏꯗꯣꯛꯎꯒꯦ ꯅꯣꯏ꯫" ꯐꯥꯕꯒ ꯅꯪꯍꯧꯗꯦ, ꯆꯦꯟꯈ꯭ꯔꯦ꯫ ꯄ꯭ꯔꯦꯝꯗꯨ ꯂꯩꯅꯥꯗ ꯌꯦꯡꯂꯗꯨꯅ, "ꯐꯔꯤꯅꯤ, ꯌꯥꯝ ꯄꯥꯅꯤꯡꯈꯣ꯫" ꯁꯅꯥꯊꯣꯏ ꯅꯣꯛꯂꯗꯨꯅ, "ꯅꯣꯏ ꯑꯅꯤ ꯌꯥꯏ, ꯑꯩꯅ ꯌꯥꯏ ꯍꯥꯏꯁꯤꯅꯤ꯫ ꯍꯨꯔꯥꯟꯕꯒ ꯍꯨꯔꯥꯟꯕꯤꯒ ꯑꯣꯜꯂꯦ꯫ ꯑꯩꯒꯤꯗꯅ ꯂꯣꯏ ꯍꯥꯏꯗꯣꯛꯄ, ꯑꯗꯨꯒ ꯅꯣꯏ ꯑꯅꯤꯒꯅ ꯊꯥ 4ꯒ ꯂꯣꯠꯄ ꯉꯝꯕ꯫" ꯂꯩꯅꯥ ꯁꯅꯥꯊꯣꯏꯗ ꯍꯥꯏꯐꯦꯠ ꯁꯨꯒꯠꯇꯨꯅ, "ꯎꯁ, ꯌꯥꯔꯦ, ꯃꯤ ꯏꯀꯥꯏ ꯇꯧꯔꯤꯅꯤ꯫" "ꯏꯁ, ꯀꯅꯥꯗ ꯏꯀꯥꯏꯔꯤꯕ? ꯏꯀꯥꯏꯗꯧꯕ ꯑꯩꯅ ꯏꯀꯥꯏꯗꯈꯩ ꯂꯣꯏ ꯇꯝꯃꯒ꯫" "ꯅꯣꯏ ꯑꯅꯤꯅꯅꯦ ꯊꯣꯛꯄ ꯉꯥꯡꯅꯍꯧꯔꯣꯀꯣ, ꯑꯩꯗꯤ ꯃꯄꯥꯟꯗ ꯀꯩ ꯀꯩꯅꯣ ꯂꯣꯏꯁꯤꯜꯂꯨꯈꯤꯒꯦ꯫" ꯀꯗꯔꯒꯗꯤ꯫ ꯅꯨꯃꯤꯠ 15ꯅꯤꯁꯦ ꯉꯝꯕꯗꯤ ꯌꯧꯍꯟꯅꯤꯡꯕꯅ ꯈꯥꯡꯕ ꯂꯥꯛꯄ ꯉꯝꯗ꯭ꯔꯕꯅꯤ꯫ ꯐꯣꯟꯗ ꯈꯣꯟꯖꯦꯜ ꯇꯥꯕꯅ ꯄꯦꯟꯗꯦ, ꯃꯅꯥꯛꯇ ꯂꯩꯔꯐꯥꯎ ꯄꯦꯟꯗ꯭ꯔꯗꯨꯗ ꯅꯨꯃꯤꯠ 10ꯅꯤ ꯉꯥꯏꯕꯗꯨꯗꯤ ꯃꯥꯗꯤ ꯑꯋꯥꯕꯒꯤ ꯃꯁꯛꯅꯤ꯫ ꯅꯨꯃꯤꯗꯥꯡ ꯑꯃ ꯑꯅꯤꯁꯨ ꯚꯤꯗꯤꯑꯣ ꯀꯣꯜꯗ ꯋꯥꯔꯤ ꯁꯥꯟꯅꯩ꯫ ꯉꯝꯕ ꯑꯉꯥꯡ ꯃꯆꯥ ꯑꯣꯟꯗꯨꯅ ꯅꯤꯡꯉꯥꯏ ꯇꯧꯔꯤ꯫ "ꯁꯅꯥ, ꯑꯩ ꯂꯥꯛꯀꯦ ꯍꯥꯏꯕꯅꯤ꯫" "ꯂꯥꯛꯀꯅꯨ ꯇꯥꯝꯆꯥ, ꯅꯨꯃꯤꯠ ꯅꯤꯄꯥꯜꯅꯤꯗꯣ ꯉꯥꯏꯔꯕꯅꯤ꯫" "ꯅꯨꯃꯤꯠ ꯀꯌꯥꯅꯤ ꯁꯨꯔꯒꯦ ꯌꯦꯡꯉꯣ ꯑꯩꯅ ꯅꯪ ꯎꯔꯛꯇ꯭ꯔꯤꯁꯦ? ꯅꯨꯃꯤꯠ ꯅꯤꯄꯥꯜꯅꯤ ꯑꯃꯁꯨ ꯑꯃꯨꯛ ꯉꯥꯏꯈꯤꯕ ꯇꯥꯔꯤꯕꯣ ꯑꯩꯕꯣ?" "ꯅꯨꯡꯇꯤꯒꯤ ꯚꯤꯗꯤꯑꯣ ꯀꯣꯜꯗ ꯋꯥꯔꯤ ꯁꯥꯔꯤꯁꯤꯗꯤ꯫" "ꯑꯗꯨꯒ ꯃꯥꯟꯅꯗꯦ꯫ ꯑꯁꯦꯡꯕ ꯑꯣꯏꯅ ꯏꯅꯥꯛꯇ ꯊꯝꯂꯒ ꯌꯦꯡꯂꯐꯥꯎ ꯄꯦꯟꯗ꯭ꯔꯀꯥꯟꯁꯤꯗ ꯐꯣꯟꯒꯤ ꯁ꯭ꯀ꯭ꯔꯤꯟꯁꯤꯗ ꯎꯕꯁꯤꯗꯤꯅꯦ, ꯊꯃꯣꯏꯁꯦ ꯍꯥꯀꯠꯆꯔꯒ ꯇꯣꯛꯏ꯫ ꯃꯔꯦꯡ ꯃꯔꯦꯡ ꯆꯠꯂꯦꯕ ꯊꯕꯥꯛꯁꯦ꯫ ꯑꯩ ꯂꯥꯛꯀꯦ꯫ ꯑꯗꯨꯒ ꯑꯝꯇ ꯈꯣꯠꯄꯤꯌꯣꯕ ꯊꯃꯣꯏꯁꯦ꯫ ꯉꯁꯤꯗꯪ ꯀꯣ?" "ꯏꯁ, ꯇꯥꯅꯤꯡꯗꯦꯀꯣ ꯇꯥꯝꯆꯥ꯫" "ꯅꯣꯛꯂꯛꯀꯅꯨ꯫ ꯑꯩ ꯃꯤꯠꯁꯦ ꯐꯣꯟ ꯃꯅꯨꯡꯗ ꯆꯪꯈꯤꯗꯧꯔꯦꯀꯣ, ꯅꯪ ꯌꯦꯡꯅꯕ ꯍꯣꯠꯅꯕꯗ꯫" "ꯀꯥꯔꯟ ꯈꯨꯉꯥꯡꯁꯦ ꯌꯦꯡꯉꯨꯅꯦ꯫" "ꯑꯝꯇ ꯂꯥꯛꯀꯦꯕ, ꯍꯥꯀꯠꯆꯕꯁꯤꯗꯪ ꯐꯍꯜꯂꯣꯕ ꯀꯣ꯫ ꯑꯩ ꯃꯣꯂꯣꯝ ꯇꯩꯕꯤꯌꯨꯒ ꯁꯨꯡꯍꯥꯏ ꯍꯥꯏꯖꯔꯣꯏ꯫" "ꯌꯥꯔꯦꯕ, ꯍꯌꯦꯡ ꯂꯨꯍꯣꯡ ꯅꯨꯃꯤꯠꯇ ꯄꯨꯟꯅ ꯑꯗꯨꯝ ꯈꯣꯠꯄꯤꯔꯒꯦ꯫" "ꯂꯨꯍꯣꯡꯕ ꯅꯨꯃꯤꯠꯇꯤ ꯈꯣꯠꯇ꯭ꯔꯁꯨ ꯌꯥꯔꯅꯤ, ꯑꯩꯅ ꯊꯣꯛꯄ ꯑꯗꯨꯝ ꯇꯧꯖꯔꯒꯦ꯫" "ꯌꯥꯔꯦ, ꯌꯥꯔꯦ, ꯊꯝꯃꯒꯦ꯫ ꯇꯨꯝꯃꯁꯦ, ꯊꯦꯡꯉꯦ꯫" "ꯇꯜꯂꯦ, ꯑꯩ ꯏꯊꯟꯇ ꯇꯨꯝꯕ꯫ ꯅꯪ ꯂꯥꯛꯀꯦ ꯍꯥꯏꯕ꯭ꯔꯥ, ꯅꯠꯇ꯭ꯔꯒ ꯑꯩ ꯂꯥꯛꯑꯣ ꯍꯥꯏꯕ꯭ꯔꯣ?" "ꯌꯥꯔꯦ ꯇꯥꯝꯆꯥ, ꯀꯥꯔꯟꯗꯣ ꯑꯗꯨꯋꯥꯏꯗ ꯂꯦꯞꯄꯣ꯫" "ꯐꯥꯒꯤ ꯅꯠꯇꯦ, ꯑꯩ ꯅꯪ ꯀꯣꯜꯂꯒ ꯇꯨꯝꯅꯤꯡꯉꯦ ꯍꯧꯖꯤꯛ꯫ ꯅꯠꯇ꯭ꯔꯗꯤ ꯑꯩ ꯇꯨꯝꯕ ꯌꯥꯔꯔꯣꯏꯕ꯫ ꯇꯨꯝꯕ ꯌꯥꯗ꯭ꯔꯗꯤ ꯑꯩꯁꯦ ꯏꯌꯥꯡ ꯀꯪꯁꯤꯟꯗꯣꯏꯅꯦ꯫ ꯑꯩꯅ ꯏꯌꯥꯡ ꯀꯪꯁꯤꯜꯂꯗꯤ ꯍꯌꯦꯡ ꯕꯣꯔꯁꯦ ꯃꯌꯥꯡ ꯏꯀꯪ ꯀꯪꯉꯦ ꯍꯥꯏꯅꯕꯗꯣ ꯅꯪ ꯏꯀꯥꯏꯔꯣꯏꯗ꯭ꯔꯣ?" "ꯑꯣ, ꯌꯥꯔꯦ꯫ ꯏꯌꯥꯡ ꯀꯪꯗꯅꯕꯅꯦ, ꯇꯨꯝꯊꯣꯛꯑꯣ꯫ ꯑꯩꯁꯨ ꯇꯨꯝꯃꯒꯦ ꯍꯥꯏꯕ, ꯏꯌꯥꯡ ꯀꯪꯗꯅꯕ꯫" ꯉꯝꯕ ꯃꯃꯥꯏꯗꯨ ꯈꯔ ꯁꯨꯛꯇꯣꯛꯑꯒ, "ꯉꯁꯥꯏꯗꯩ ꯉꯥꯡꯉꯤꯁꯦ ꯖꯣꯀꯔ ꯇꯥꯔꯒ ꯇꯣꯛꯏꯅꯦ, ꯑꯥ?" "I love you, ꯇꯝꯆꯥ꯫ Good night." ꯍꯦꯛ ꯍꯥꯏꯕ ꯂꯣꯏꯕꯒ ꯐꯣꯟꯗꯨ ꯑꯗꯨꯝ ꯀꯛꯈ꯭ꯔꯦ꯫ ꯉꯝꯕ ꯅꯣꯛꯃꯤ ꯅꯣꯛꯃꯤ ꯐꯣꯟ ꯁ꯭ꯀ꯭ꯔꯤꯟꯗꯨꯗ ꯌꯦꯡꯍꯧꯔꯤ꯫ ꯉꯁꯤ ꯍꯧꯈꯤ, ꯍꯌꯦꯡ ꯍꯧꯈꯤ, ꯍꯌꯦꯡꯗꯤ ꯍꯩꯖꯤꯡꯄꯣꯠꯅꯤ꯫ ꯍꯩꯖꯤꯡꯄꯣꯠꯁꯦ ꯈꯔ ꯊꯨꯖꯤꯟꯕꯒ ꯍꯌꯦꯡ ꯂꯨꯍꯣꯡꯉꯅꯤ ꯍꯥꯏꯕꯗꯨꯗ ꯑꯗꯨꯝ ꯇꯧꯔꯦ꯫ ꯊꯣꯏꯕꯅ ꯑꯃꯠꯇ ꯌꯥꯎꯕ ꯃꯆꯥ ꯅꯤꯉꯣꯜꯒꯤ ꯑꯃꯠꯇ ꯋꯥꯠꯇꯅꯕ ꯁꯤꯟ ꯂꯥꯡꯂꯤ꯫ ꯆꯠꯍꯟꯅꯤꯡꯗꯦ, ꯅꯨꯡꯁꯤ ꯍꯥꯏꯗꯨꯅ ꯅꯤꯉꯣꯜ ꯑꯣꯏꯅ ꯄꯣꯛꯂꯛꯂꯕꯤ ꯃꯆꯥꯕꯨ ꯈꯥꯝꯂꯨꯕ ꯌꯥꯗ, ꯑꯅꯧꯕ ꯄꯨꯟꯁꯤꯒꯤ ꯈꯣꯡꯊꯥꯡ ꯑꯃꯒꯤ ꯑꯄꯣꯛꯄ ꯃꯄꯥ ꯃꯥꯕꯨ ꯊꯥꯗꯣꯛꯂꯝ ꯆꯠꯈꯤꯗꯧꯔꯦ ꯃꯆꯥ ꯑꯣꯏꯕꯤꯗꯨ꯫ ꯃꯥꯡꯒꯣꯜ ꯄꯤꯗꯨꯅ ꯃꯆꯥꯕꯨ ꯕꯤꯗꯥꯏ ꯄꯤꯕ ꯅꯠꯇꯅ ꯀꯔꯤꯗꯤ ꯎꯄꯥꯏ ꯂꯩ? ꯅꯤꯉꯣꯜ ꯄꯣꯛꯂꯨꯕ ꯃꯥꯒꯤ ꯃꯔꯥꯜꯅꯤ ꯍꯥꯏꯔꯗ꯭ꯔꯥ?